ꯀꯅꯥꯒꯨꯝꯕ ꯑꯩꯕꯨ ꯌꯥꯝ ꯅꯨꯡꯁꯤꯕꯤꯕ ꯃꯤꯅ ꯌꯥꯝ ꯊꯤ ꯊꯤꯅ ꯆꯩ꯫ ꯍꯟꯖꯟ ꯍꯟꯖꯟ ꯉꯥꯡꯉꯤ, ꯇꯥꯅꯤꯡꯗꯦ꯫ ꯊꯤꯅ ꯊꯤꯅ ꯆꯩꯕꯁꯦ ꯈ꯭ꯋꯥꯏꯗꯒꯤ ꯂꯥꯏꯕꯛ ꯐꯩ꯫ ꯃꯥ ꯑꯩꯒꯤ ꯃꯤꯔꯔꯅꯤ, ꯃꯤꯡꯖꯦꯜꯅꯤ꯫ ꯃꯤꯡꯖꯦꯜ ꯌꯦꯡꯗꯅꯕꯨꯗꯤ ꯑꯩꯒꯤ ꯑꯁꯣꯏꯕ ꯈꯪꯒꯗ꯭ꯔꯗꯣ? ꯑꯩꯅ ꯃꯤꯠ ꯎꯏꯁꯜꯂꯒ ꯃꯤꯡꯖꯦꯜꯅ ꯄꯥꯡꯊꯣꯛꯎ ꯍꯥꯏꯕ ꯌꯥꯕ ꯍꯧꯅꯗꯦ꯫ Mirror never compromise the facts. ꯑꯗꯣ ꯂꯩꯀꯥꯏꯁꯦ ꯑꯩꯒꯤ ꯃꯤꯡꯖꯦꯜꯅꯤ꯫ ꯑꯩꯅ ꯐꯠꯇ꯭ꯔꯒ ꯂꯩꯀꯥꯏꯅ ꯐꯅ ꯉꯥꯡꯅꯧ ꯌꯥꯕ ꯍꯧꯅꯗꯦ꯫ ꯂꯩꯀꯥꯏꯗ ꯁꯥꯎꯕꯤꯔꯨꯅꯨ꯫ ꯁꯥꯎꯗꯅ ꯅꯪꯅ ꯃꯟꯇ꯭ꯔꯤꯅꯤ, ꯑꯉꯝꯕꯅꯤ ꯀꯥꯏꯅ ꯃꯤꯡꯖꯦꯜꯗꯨ ꯇꯞ ꯇꯥꯏ ꯊꯨꯒꯥꯏꯔꯕꯀꯣ, ꯁꯔꯨꯛ 100 ꯊꯣꯛꯑꯁꯨ ꯅꯪ ꯅꯃꯤꯠ ꯎꯏꯁꯜꯂꯁꯨ ꯁꯔꯨꯛ 100 ꯂꯣꯏ ꯎꯏꯁꯟꯅꯤ꯫ ꯃꯆꯦꯠ ꯑꯃꯅꯒ ꯃꯤꯠ ꯄꯥꯡꯊꯣꯛꯑꯒ ꯂꯩꯔꯣꯏꯕ꯫ ꯌꯥꯝ ꯅꯨꯡꯉꯥꯏ ꯊꯤ ꯊꯤ ꯆꯩꯕꯤꯕꯁꯦꯀꯣ꯫ ꯆꯩꯕꯤꯌꯨ ꯄ꯭ꯂꯤꯖ꯫ ꯑꯍꯥꯟꯕꯗ ꯑꯩ ꯌꯥꯝ ꯅꯨꯡꯉꯥꯏꯇꯦ꯫ ꯍꯟꯗꯛꯁꯦ ꯅꯨꯃꯤꯠ 4ꯅꯤꯃꯨꯛꯁꯤꯗ ꯑꯌꯥꯝꯕ ꯃꯐꯝ ꯂꯣꯏ ꯆꯠꯄꯗ ꯌꯥꯝ ꯅꯨꯡꯉꯥꯏꯇꯦ, ꯀꯞꯅꯤꯡꯉꯤ ꯌꯥꯝꯅ꯫ ꯑꯩꯈꯣꯏ ꯑꯉꯥꯡꯁꯤꯡ ꯄꯨꯡꯂꯣꯏ ꯂꯣꯏꯔꯦ, ꯄꯨꯡꯂꯣꯏ ꯂꯣꯏꯔꯦ ꯑꯩꯈꯣꯏ ꯑꯉꯥꯡꯁꯤꯡ꯫ ꯅꯍꯥꯟꯋꯥꯏ ꯁꯨꯃꯥꯏꯅ ꯇꯧꯍꯧꯗꯕꯅꯤ꯫ ꯇꯣꯔꯕꯥꯟꯗ ꯃꯣꯕꯥꯏꯜ ꯄꯥꯏꯔꯒ ꯄꯥꯛꯊ ꯄꯥꯛꯊ ꯂꯩꯕꯅ ꯃꯁꯤꯡ ꯌꯥꯝꯃꯤꯕ, ꯅꯨꯃꯤꯠ ꯇꯥꯔꯛꯄꯗ ꯌꯨꯅꯝ ꯅꯝꯕꯅ ꯌꯥꯝꯃꯤꯕ, ꯉꯥꯏꯍꯥꯛ ꯂꯩꯇꯅ ꯐꯨꯅꯩ ꯆꯩꯅꯩ ꯍꯥꯏꯕꯒꯤ ꯄꯥꯎꯁꯨ ꯇꯥꯏꯀꯣ꯫ ꯊꯕꯛ ꯏꯪꯈꯥꯡ ꯃꯄꯥꯟꯗ ꯇꯧꯔꯒ ꯅꯨꯄꯤ ꯂꯩꯍꯧꯕꯁꯤꯡꯁꯤ ꯈꯨꯀꯦ ꯂꯥꯛꯀꯦ꯫ ꯑꯗꯒꯤ ꯑꯍꯜ ꯂꯃꯟ ꯂꯦꯡꯁꯤꯟꯕꯤꯔꯤꯕꯁꯤꯡꯁꯤꯅꯁꯨ ꯃꯨꯛꯅꯔꯤꯕ꯫ ꯑꯩꯈꯣꯏꯁꯦ ꯃꯩꯇꯩꯁꯦ ꯃꯑꯣꯡ ꯑꯃꯅꯤ꯫ ꯑꯩꯅ ꯍꯦꯜꯂꯤꯗꯅꯤ꯫ ꯃꯥ ꯀꯔꯤ ꯇꯧꯗꯣꯏꯅꯣ, ꯃꯋꯥ ꯂꯧ ꯌꯥꯄꯣꯠꯇꯦ꯫ ꯐꯖꯅ ꯉꯥꯡꯉꯁꯨ, "ꯑꯁ, ꯈꯪꯉꯦꯗ, ꯇꯣꯛꯑꯣꯗ꯫" ꯑꯩꯈꯣꯏꯁꯦ ꯃꯑꯣꯡ ꯑꯃꯅꯤ꯫ ꯌꯥꯝ ꯍꯣꯡꯉꯝꯃꯦ꯫ ꯃꯁꯤ ꯑꯊꯨꯕ ꯃꯇꯝꯗ ꯃꯔꯨꯑꯣꯏꯅ ꯏꯃꯨꯡ ꯃꯅꯨꯡꯅꯦ, ꯑꯣꯖꯥꯅꯦ, ꯑꯍꯜ ꯂꯃꯟ ꯃꯌꯥꯝꯅ ꯄꯨꯜꯂꯒꯅꯦ, ꯑꯅꯧꯕ ꯃꯩꯇꯩ ꯏꯆꯤꯟ ꯏꯅꯥꯎꯁꯤꯡ ꯃꯌꯥꯝ ꯑꯃ ꯃꯣꯜ ꯇꯧꯗ꯭ꯔꯒꯗꯤ ꯌꯥꯝ ꯊꯨꯅ ꯂꯨꯞꯈ꯭ꯔꯅꯤ꯫ ꯃꯁꯤꯒꯤ ꯈꯨꯗꯝ ꯍꯥꯏꯕꯨ ꯑꯩꯅ ꯄꯤꯖꯅꯤꯡꯕꯗꯅꯦ, ꯑꯩꯈꯣꯏꯁꯦ ꯌꯥꯝ ꯂꯥꯡꯉꯦꯕꯀꯣ꯫ ꯃꯩꯇꯩ ꯍꯥꯏꯕ ꯖꯥꯇꯤꯁꯦ ꯍꯧꯖꯤꯛ ꯌꯥꯝ ꯂꯥꯡꯉꯦ, ꯃꯈꯣꯟ ꯌꯥꯝ ꯊꯣꯛꯑꯦꯕ꯫ ꯎꯁꯦ, ꯄꯥꯝꯕꯤꯁꯦ ꯍꯧꯒꯠꯂꯛꯄꯗ ꯃꯈꯣꯟ ꯑꯃꯐꯥꯎ ꯊꯣꯛꯇꯕꯅꯦ꯫ ꯀꯥꯡꯈꯨꯟꯗꯩ ꯂꯤꯈꯠꯄꯗ ꯁꯨꯝ ꯃꯈꯣꯟ ꯊꯣꯛꯂꯛꯇꯕꯅꯤ꯫ ꯃꯈꯣꯟ ꯁꯨꯡꯊꯣꯛ ꯊꯣꯛꯑꯣꯏ꯫ ꯍꯌꯦꯡ ꯃꯥꯅ ꯃꯄꯨꯡ ꯃꯔꯩ ꯐꯥꯔꯀꯥꯟꯗ ꯌꯥꯜꯂꯒ ꯇꯨꯕꯁꯤ ꯑꯣꯏꯔꯦ, ꯖꯣꯔꯣ, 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 ꯕꯝ ꯍꯥꯏꯔꯤꯁꯦ꯫ ꯑꯩꯈꯣꯏ ꯇꯨꯗꯣꯔꯕ꯭ꯔꯕ? ꯇꯨꯗꯧꯕ ꯃꯥꯜꯂꯛꯄ ꯑꯃ ꯂꯩ, ꯃꯈꯣꯟ ꯌꯥꯝ ꯊꯣꯛꯑꯦꯕ꯫ ꯑꯗꯨꯅ ꯍꯥ ꯆꯦꯛꯂꯥ, ꯅꯃꯥꯡꯁꯨ ꯂꯥꯡ ꯅꯇꯨꯡꯁꯨ ꯇꯦꯟꯅꯦꯗꯅ꯫ ꯁꯤ ꯌꯦꯡꯉꯣ, ꯌꯦꯡꯉꯣ, ꯑꯀꯣꯏꯕꯗ ꯇꯥꯔꯤ ꯃꯌꯥꯝꯁꯦ꯫ ꯑꯩꯈꯣꯏꯕꯨ ꯅꯨꯡꯁꯤꯕꯤꯕ ꯑꯃꯐꯥꯎ ꯌꯥꯎꯕ ꯅꯠꯇꯦꯅꯦ꯫ ꯁꯦꯟꯃꯤꯠꯂꯣꯟꯗ ꯑꯣꯏꯔ, ꯂꯩꯉꯥꯛꯂꯣꯟꯗ ꯑꯣꯏꯔꯒ ꯃꯨꯜꯂꯒꯦ ꯉꯥꯛꯇꯅꯦꯕ꯫ ꯑꯁꯨꯛ ꯀ꯭ꯔꯤꯇꯤꯀꯦꯜ ꯑꯣꯏꯔꯕ ꯗꯦꯁꯁꯤꯡꯁꯤꯗ ꯃꯈꯣꯟ ꯊꯣꯛꯄ ꯌꯥꯔꯤꯕ꯭ꯔꯣ? ꯇꯥꯡꯒꯨꯟꯗꯒꯤ ꯂꯤꯈꯠꯂꯛꯄ ꯄꯥꯝꯕꯤꯅ ꯇꯨꯃꯤꯟꯅ ꯖꯤꯔꯤ, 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 ꯖꯤꯔꯤ ꯋꯥꯡꯈꯠꯂꯒ ꯕꯛ ꯂꯥꯎꯅ ꯍꯌꯦꯡ ꯃꯍꯩ ꯃꯔꯣꯡ ꯄꯥꯜꯂꯒ ꯊꯦꯛꯊꯗꯅ ꯀꯦꯊꯗꯅ ꯂꯩꯕ, ꯅꯨꯡꯁꯤꯠꯇꯒ ꯍꯥꯏ ꯍꯨꯝꯗꯅ ꯂꯩꯕ ꯑꯗꯨꯃꯥꯏꯅꯅꯦ, ꯑꯩꯈꯣꯏ ꯆꯍꯤ 10ꯃꯨꯛꯇꯪ ꯇꯨꯃꯤꯟꯅ ꯑꯃꯨꯛꯇꯪ ꯂꯩꯁꯦꯕ꯫ ꯑꯩꯒꯤ ꯅꯨꯡꯁꯤꯖꯔꯕ ꯅꯍꯥꯁꯤꯡ, ꯌꯨ ꯊꯛꯀꯨꯝꯁꯦ, WY ꯆꯥꯒꯨꯝꯁꯦ, ꯃꯣꯕꯥꯏꯜꯗꯣ ꯀꯥꯟꯅꯕꯗ ꯌꯦꯡꯁꯤ, ꯇꯣꯔꯕꯥꯟꯗ ꯎꯞꯁꯜꯂꯒ ꯌꯦꯡꯕꯒꯤ ꯊꯕꯛꯁꯤꯃ ꯇꯣꯛꯑꯁꯤ꯫ ꯑꯗꯨꯒꯅꯦ, ꯌꯨꯝꯒꯤ ꯈ꯭ꯋꯥꯏꯗꯒꯤ ꯇꯥꯡꯕ ꯐꯤꯖꯤꯒꯤ ꯂꯟ ꯄꯨꯊꯣꯛꯈ꯭ꯔꯗꯧꯔꯤꯕ ꯅꯨꯡꯁꯤꯖꯔꯕ ꯃꯧ ꯅꯍꯥ ꯃꯌꯥꯝꯅꯅꯦ, ꯏꯆꯥꯒꯤ, ꯏꯃꯨꯡꯒꯤ, ꯅꯨꯄꯥꯒꯤ, ꯏꯀꯨꯕꯣꯛꯀꯤ, ꯏꯅꯦꯝꯕꯣꯛꯀꯤ ꯊꯃꯣꯏꯒꯤ ꯑꯣꯏꯕ ꯃꯔꯤꯗꯨ ꯁꯥꯒꯠꯂꯒ ꯑꯩꯒꯤ ꯏꯆꯥꯁꯤꯡꯗ ꯏꯃꯣꯁꯅꯦꯜ ꯀꯣꯁꯦꯟ ꯃꯀꯣꯛꯇ ꯀ꯭ꯔꯤꯛ ꯀ꯭ꯔꯤꯛ ꯏꯟꯅꯅ ꯍꯥꯞꯅꯅꯕꯒꯤ ꯁꯦꯝ ꯁꯥꯗꯅ ꯂꯩꯁꯦꯅ ꯑꯩ ꯊꯝꯖꯒꯦꯕ꯫ ꯅꯠꯇ꯭ꯔꯒꯗꯤ we didn't have our future. ꯌꯥꯝ ꯅꯨꯡꯉꯥꯏꯕ ꯋꯥꯔꯤ ꯑꯃ ꯂꯩ꯫ ꯗꯦꯜꯂꯤꯗ ꯃꯦꯂꯥ ꯇꯧꯕꯀꯣ, ꯋꯥꯏꯈꯨꯒꯤ ꯃꯦꯂꯥꯅꯦ꯫ ꯄꯟꯖꯥꯕꯇꯒꯤ ꯄꯨꯔꯛꯄ ꯋꯥꯏꯈꯨ ꯃꯈꯨꯝ ꯈꯨꯝꯃꯤ ꯑꯗꯨꯝ, ꯕꯦꯡꯒꯣꯜꯗꯒꯤ ꯄꯨꯔꯛꯄ ꯋꯥꯏꯈꯨ ꯃꯈꯨꯝ ꯑꯗꯨꯝ ꯈꯨꯝꯃꯤ, ꯕꯤꯍꯥꯔꯗꯒꯤ ꯄꯨꯔꯛꯄ ꯈꯨꯝꯃꯤ, ꯃꯍꯥꯔꯥꯁꯇ꯭ꯔꯗꯒꯤ ꯄꯨꯔꯛꯄ ꯈꯨꯝꯃꯤ, ꯃꯙ꯭ꯌ ꯄ꯭ꯔꯗꯦꯁꯇꯒꯤ ꯄꯨꯔꯛꯄ ꯂꯣꯏ ꯈꯨꯝꯃꯦꯕ꯫ ꯃꯅꯤꯄꯨꯔꯗꯒꯤ ꯃꯩꯇꯩꯅ ꯄꯨꯔꯛꯄ ꯋꯥꯏꯈꯨꯗꯣ ꯃꯈꯨꯝ ꯈꯨꯝꯗꯦ꯫ ꯑꯗꯣ ꯋꯥꯏꯈꯨꯒꯤ ꯃꯦꯂꯥ ꯁꯤꯜꯂꯤꯕ ꯑꯍꯟꯁꯤꯅꯅꯦ, "ꯍꯩ, ꯀꯔꯤꯒꯤꯅꯣꯅꯦ ꯅꯣꯏ ꯃꯅꯤꯄꯨꯔꯗ ꯃꯩꯇꯩꯅ ꯄꯨꯔꯛꯄ ꯋꯥꯏꯈꯨ ꯀꯧꯇꯥꯁꯤꯕꯨ ꯃꯈꯨꯝ ꯈꯨꯝꯗ꯭ꯔꯤꯁꯨ ꯂꯣꯏ ꯆꯠꯊꯣꯛꯈ꯭ꯔꯅꯤꯅꯦ?" ꯍꯥꯏ꯫ ꯑꯗꯣ ꯋꯥꯏꯈꯨ ꯄꯨꯔꯛꯏꯕ ꯅꯨꯄꯥꯗꯨ ꯅꯣꯛꯐꯦꯠ ꯇꯧꯔꯝ ꯍꯥꯏꯔꯝꯃꯤ, ꯑꯩꯈꯣꯏ ꯃꯅꯤꯄꯨꯔꯒꯤ ꯋꯥꯏꯈꯨ ꯃꯩꯇꯩꯅ ꯄꯨꯖꯔꯛꯄꯁꯤꯗꯤ ꯃꯈꯣꯡ ꯈꯨꯝꯗ꯭ꯔꯁꯨ ꯌꯥꯅꯤ꯫ ꯑꯃꯅ ꯍꯦꯛ ꯀꯥꯈꯠꯂꯒ ꯑꯃꯅ ꯍꯦꯛ ꯆꯤꯡꯗ, ꯑꯃꯅ ꯍꯦꯛ ꯀꯥꯈꯠꯂꯒ ꯑꯃꯅ ꯍꯦꯛ ꯆꯤꯡꯗ, ꯃꯄꯥꯟ ꯑꯃꯐꯥꯎ ꯊꯣꯛꯑꯦ꯫ ꯍꯣꯏ, ꯑꯇꯩꯒꯤꯗꯤ ꯑꯃꯅ ꯀꯥꯈꯠꯂꯛꯄꯗ ꯃꯣꯏ ꯑꯃꯅ ꯏꯟꯈꯠꯂꯒ ꯇꯥꯈꯤꯗꯅ ꯑꯗꯨꯝ ꯆꯠꯈꯤꯅꯦꯕꯀꯣ꯫ ꯑꯩꯈꯣꯏꯒꯤꯗꯤ ꯑꯃ ꯍꯦꯛ ꯀꯥꯈꯠꯂꯒ ꯑꯃꯅ ꯁꯠ ꯆꯤꯡꯗꯣꯏꯅꯦꯕ꯫ ꯑꯃ ꯍꯦꯛ ꯀꯥꯈꯠꯂ ꯑꯃꯅ ꯁꯠ ꯆꯤꯡꯗ, ꯃꯈꯣꯡ ꯈꯨꯝꯗ꯭ꯔꯁꯨ ꯌꯥꯏꯗꯅꯀꯣ꯫ ꯑꯍꯥꯟꯕꯗ ꯑꯩ ꯃꯁꯤꯝꯇꯪ ꯇꯣꯛꯁꯦꯁꯦ ꯂꯩ꯫ ꯑꯩꯈꯣꯏꯒꯤꯗ ꯁꯦꯟ ꯄꯥꯏꯕ ꯍꯧꯒꯠꯂꯛꯏꯕ ꯑꯉꯥꯡꯁꯤꯡꯁꯤ ꯃꯇꯦꯡ ꯌꯥꯝ ꯄꯥꯡꯕꯤꯕ ꯆꯪꯉꯤ꯫ ꯆꯍꯤ 10ꯒꯤ ꯃꯇꯨꯡꯗ, this is the era of entrepreneur. 21ꯁꯨꯕ ꯆꯍꯤꯆꯥꯗꯤ, this is not the era of the doctor, engineer, IAS officer. This is the era of business. This is the era of entrepreneurship. ꯑꯗꯨꯅ ꯑꯉꯥꯡꯁꯤꯡꯁꯦ ꯗꯥꯛꯇꯔ ꯑꯣꯏꯌꯨ, ꯏꯟꯖꯤꯅꯤꯌꯥꯔ ꯑꯣꯏꯌꯨꯅ ꯍꯥꯏꯕꯤꯔꯨꯔꯅꯨ꯫ ꯆꯥꯏꯅꯥꯗ ꯂꯩꯁꯥꯕꯤ ꯃꯆꯥ ꯑꯃꯅ, ꯑꯩꯅ ꯌꯨꯇꯨꯕꯇ ꯍꯥꯏꯕꯗꯣ ꯑꯁꯦꯡꯕꯅꯦꯕ, ꯊꯝꯕꯥꯜꯁꯦ ꯄꯥꯏꯔꯒꯅꯦ, "ꯍꯦ ꯊꯝꯕꯥꯜ, ꯅꯪꯕꯨ ꯑꯩꯅ ꯄꯩꯁꯥ ꯀꯌꯥ ꯇꯥꯟꯕ ꯌꯥꯒꯗꯒꯦꯅ" ꯈꯜꯂꯦꯕ꯫ ꯊꯝꯕꯥꯜꯒꯤ ꯃꯅꯥꯅ ꯇꯥꯡꯈ꯭ꯔꯕ lotus tea in the world, ꯇꯥꯡꯈ꯭ꯔꯖꯥꯠꯅꯤ ꯆꯥ ꯃꯅꯥꯗ꯫ ꯊꯝꯕꯥꯜꯒꯤ ꯃꯅꯨꯡꯗ ꯌꯥꯎꯔꯤꯕ ꯖꯨꯝ ꯖꯨꯝ ꯂꯥꯎꯕ ꯂꯩꯔꯤꯗꯨ, ꯑꯗꯨꯅ ꯀꯣꯂꯦꯁꯇ꯭ꯔꯣꯜ ꯆꯦꯛ ꯇꯧꯅꯕ꯫ ꯊꯝꯆꯦꯠꯇꯨꯅ, ꯃꯥꯒꯤ ꯑꯉꯧꯕꯗꯨꯅ ꯃꯤꯠ ꯐꯅꯕ ꯍꯤꯗꯥꯛ, ꯃꯅꯨꯡꯗ ꯌꯥꯎꯔꯤꯕ ꯌꯥꯝ ꯈꯥꯕꯗꯨꯅ ꯕ꯭ꯂꯗ ꯄ꯭ꯔꯦꯁꯔꯒꯤ best medicine in the world. ꯑꯗꯨꯒꯤ ꯃꯥꯒꯤ ꯆꯥ ꯂꯩꯌꯦꯕꯗꯣ, ꯅꯨꯃꯤꯠ 10ꯅꯤ ꯊꯛꯄꯗ BPꯒ ꯂꯣꯏ ꯈ꯭ꯌꯥꯎ ꯍꯥꯏ꯫ ꯑꯗꯒꯤꯗꯤ ꯑꯃꯨꯛ ꯊꯝꯕꯧꯁꯤꯅ ꯀꯩꯗꯧꯔꯤꯅꯣ ꯒ꯭ꯌꯥꯟ ꯇꯥꯗ꯭ꯔꯦ, ꯇꯥꯡꯉꯦ꯫ ꯊꯝꯕꯧꯒꯤ ꯄꯥꯎꯗꯔꯁꯤꯗꯤ ꯄ꯭ꯔꯥꯏꯁꯂꯦꯁ꯫ ꯑꯃꯦꯔꯤꯀꯥꯟ ꯗꯣꯂꯔ ꯀꯦꯖꯤꯗ 400, 4,000, ꯏꯟꯗꯤꯌꯥ ꯄꯩꯁꯥꯗ ꯂꯥꯈ 2.5꯫ ꯃꯤꯗꯤ ꯈꯜꯂꯦꯕ, ꯃꯣꯏꯗꯤ ꯗꯣꯛꯇꯔꯁꯨ ꯑꯣꯏꯗꯦ, ꯏꯟꯖꯤꯅꯤꯌꯥꯔꯁꯨ ꯑꯣꯏꯅꯕ ꯍꯣꯠꯅꯗꯦ, ꯊꯝꯕꯥꯜꯗꯨ ꯀꯩꯗꯧꯔꯒ ꯏꯅꯥꯛ ꯈꯨꯟꯒꯗꯒꯦꯅ ꯈꯜꯂꯦꯕ꯫ ꯌꯣꯡꯆꯥꯛ ꯃꯀꯨ ꯑꯩꯈꯣꯏ ꯁꯤꯗ ꯆꯥꯔ ꯆꯥꯔ ꯄꯪꯍꯨꯟꯗ ꯍꯨꯟꯊꯣꯛꯏ, ꯃꯣꯏꯅ ꯑꯀꯪꯕꯗꯨ ꯀꯦꯖꯤꯗ 10,000ꯗ ꯂꯩ꯫ ꯌꯣꯡꯆꯥꯛ ꯃꯀꯨ 10,000ꯗ ꯂꯩꯕ ꯑꯀꯪꯕꯗꯨꯅ ꯂꯨꯄꯥ ꯂꯥꯈ 1 ꯍꯦꯟꯅ ꯇꯥꯜꯂꯦ꯫ ꯌꯣꯡꯆꯥꯛ ꯃꯀꯨ ꯑꯀꯪꯕ ꯁꯨꯛꯇꯪꯗꯨꯒꯅꯦ, ꯐꯨꯔꯤꯠ ꯑꯉꯧꯕ ꯇꯤ ꯁꯥꯔꯠ ꯂꯨꯄꯥ 200 ꯄꯤꯕ ꯑꯃꯒ ꯐꯨꯠꯃꯤꯟꯅꯔꯒ ꯀꯣꯐꯤ ꯃꯆꯨ ꯆꯨꯔꯛꯄꯗꯣ, ꯄ꯭ꯔꯤꯊꯤꯕꯤ ꯀꯩꯊꯦꯜꯗ ꯚꯦꯖꯤꯇꯦꯕꯜ ꯗꯥꯏꯁꯅ ꯌꯣꯟꯕꯗ ꯂꯨꯄꯥ 1,000 ꯁꯤꯠꯂꯦꯕ꯫ ꯑꯩꯈꯣꯏꯗꯤ ꯑꯉꯥꯡꯈꯩ ꯗꯣꯛꯇꯔ ꯑꯣꯏꯌꯨꯒ, ꯏꯟꯖꯤꯅꯤꯌꯥꯔ ꯑꯣꯏꯌꯨꯒ, IAS ꯑꯣꯏꯌꯨꯒ ꯑꯩꯅ ꯅꯝꯕꯗ ꯑꯉꯥꯡꯈꯩ ꯑꯣꯏꯁꯨ ꯑꯣꯏꯗꯕ꯫ ꯑꯣꯏꯍꯧꯗ꯭ꯔꯒꯅ ꯆꯥꯛꯇꯅ, "ꯏꯃꯥ, ꯑꯩ ꯆꯥꯛꯑꯦ, ꯏꯃꯥ, ꯑꯩ ꯊꯕꯛ ꯐꯪꯗ꯭ꯔꯦꯅ" ꯆꯥꯛꯑꯦ ꯆꯥꯛꯑꯦ ꯂꯣꯏ ꯂꯩꯍꯜꯂꯦ ꯑꯉꯥꯡꯁꯤꯡ꯫ ꯃꯥꯒꯤ ꯃꯥꯒꯤ ꯃꯁꯥꯗ ꯍꯥꯞꯄ ꯌꯥꯕ, ꯍꯥꯞꯄ ꯌꯥꯔꯣꯏꯗꯕ, ꯇꯧꯕ ꯌꯥꯕ, ꯇꯧꯔꯣꯏꯗꯕ ꯌꯥꯕꯁꯦ, ꯇꯦꯂꯦꯟ ꯃꯌꯥꯝꯁꯦ ꯍꯟ ꯇꯧꯁꯦꯕ꯫ ꯀꯌꯥꯝ ꯇꯦꯂꯦꯟꯇꯦꯠ ꯑꯣꯏꯈ꯭ꯔꯦ ꯑꯩꯈꯣꯏ ꯑꯉꯥꯡ ꯃꯌꯥꯝꯁꯦ꯫ ꯑꯩꯈꯣꯏ ꯑꯉꯥꯡ ꯇꯦꯂꯦꯟꯇꯦꯠ ꯑꯣꯏꯕ ꯂꯩꯇꯕꯅꯤꯀꯣ꯫ ꯃꯥꯡꯍꯜꯂꯤꯁꯦ ꯃꯃꯥ ꯃꯄꯥꯒ ꯑꯣꯖꯥ ꯑꯩꯈꯣꯏꯅ ꯃꯥꯡꯍꯜꯂꯤꯅꯤ꯫ ꯑꯗꯨꯅ ꯑꯅꯧꯕ ꯃꯤꯠꯌꯦꯡ ꯑꯃ ꯊꯝꯁꯦꯅ ꯑꯩꯒꯤ ꯃꯥꯏꯀꯩꯗꯒꯤ ꯊꯝꯖꯒꯦ꯫